ꯃꯌꯥꯝ ꯉꯁꯤꯗꯤ ꯉꯥ ꯊꯣꯡꯖꯔꯦ. ꯃꯌꯥꯝ ꯉꯁꯤꯗꯤ ꯉꯥ ꯊꯣꯡꯕ ꯆꯥꯖꯔꯛꯀꯦ. ꯁꯤꯗ ꯂꯩꯖꯔꯦ ꯉꯥ ꯊꯣꯡꯕ, ꯀꯥꯡꯍꯧ ꯂꯩꯖꯔꯦ, ꯁꯤꯗ ꯁꯤꯡꯖꯨ ꯑꯃ ꯂꯩꯖꯔꯦ. ꯑꯩꯈꯣꯏ ꯌꯨꯝꯗ ꯍꯧꯕ ꯃꯅꯥ ꯃꯁꯤꯡ ꯉꯥꯛꯇꯅꯤꯀꯣ ꯃꯌꯥꯝ, ꯀꯣꯕꯤꯅꯦ ꯑꯗꯨꯒ ꯃꯔꯣꯏ ꯀꯩꯀꯩꯒ. ꯑꯗꯨꯗꯤ ꯃꯌꯥꯝ ꯆꯥꯕ ꯍꯧꯖꯔꯛꯑꯒꯦ. ꯏꯟꯖꯥꯡ ꯍꯩꯊꯔꯒꯦ. ꯍꯥꯎꯋꯦ ꯃꯌꯥꯝ. ꯃꯌꯥꯝ ꯍꯥꯎꯋꯦ.
Làm 강호주 em hầu á. Chén cũng 강호 nè em. Mẹ em hầu mình đó. Mẹ em hầu mình đó, mẹ ăn sao rồi á. ꯃꯌꯥꯝ ꯉꯁꯤꯒꯤꯗꯤ ꯁ꯭ꯋꯥꯏꯗ ꯂꯣꯏꯁꯤꯟꯖꯔꯒꯦ. ꯃꯊꯪꯗ ꯑꯍꯥꯎꯕ ꯃꯊꯦꯜ ꯑꯃ ꯄꯨꯗꯨꯅ ꯑꯃꯨꯛ ꯂꯥꯛꯆꯔꯒꯦ.